ꯃꯅꯤꯄꯨꯔꯁꯤ ꯁꯥꯔ, ꯂꯩꯕꯗ ꯁꯨꯡꯅꯨꯡ ꯅꯨꯡꯉꯥꯏꯔꯔꯣꯏꯗꯕ ꯑꯁꯤꯒꯨꯝꯕ ꯑꯃ ꯈꯜꯂꯛꯄ꯫ ꯃꯅꯤꯄꯨꯔꯁꯤ ꯁꯨꯡꯂꯩ ꯂꯩꯕ ꯌꯥꯔꯔꯣꯏꯗꯧꯕ ꯖꯒꯥ ꯑꯃꯗꯧꯅ ꯄ꯭ꯔꯖꯥꯁꯤꯡꯁꯤꯗ ꯐꯥꯎꯅꯔꯛꯄ ꯑꯃ ꯂꯥꯛꯑꯦ ꯍꯥꯏꯕꯁꯦ, ꯑꯁꯤꯁꯤ ꯌꯥꯝꯅ ꯁꯣꯀꯤꯡ ꯑꯣꯏꯕ, ꯃꯤꯁꯇꯔ ꯁ꯭ꯄꯤꯀꯔ ꯁꯥꯔ꯫ ꯑꯗꯨꯒꯨꯝꯕ ꯑꯩ ꯋꯥꯍꯩ ꯑꯃꯅꯦꯅ ꯑꯩ ꯊꯝꯖꯅꯤꯡꯉꯤ꯫ ꯀꯦꯁꯇꯨ NIAꯗ ꯁꯤꯟꯅꯔꯒꯅꯤ꯫ ꯃꯁꯤ ꯑꯃꯨꯛ ꯍꯟꯅ ꯊꯣꯛꯇꯅꯕ ꯑꯩꯈꯣꯏ ꯍꯣꯠꯅꯖꯒꯦ꯫ Then secondly, ex gratia as per the law is concerned, ꯑꯗꯨꯁꯨ ꯇꯧꯖꯒꯅꯤ꯫ ꯑꯅꯤꯁꯨꯕꯗ ꯁꯥꯔ, ꯁꯥꯔꯅꯁꯨ ꯑꯣꯅꯔꯦꯕꯜ ꯑꯃꯇꯅꯤ ꯍꯥꯏꯕꯤꯔꯒ ꯑꯅꯤꯁꯨꯗꯧꯔꯕꯣ? ꯁꯥꯔ, ꯁꯦꯝ ꯄꯣꯏꯟ ꯉꯥꯛꯇꯅꯤꯗ꯫ ꯁꯤ ꯃꯌꯥꯝꯒꯤ ꯏꯟꯇꯔꯦꯁꯅꯤꯅ ꯑꯩ ꯗꯤꯕꯦꯠꯇꯤ ꯅꯠꯇꯦꯕ꯫ ꯑꯅꯤꯗꯣ ꯇꯧꯕꯤꯔꯣ꯫ ꯀꯨꯀꯤ ꯏꯆꯤꯟ ꯏꯅꯥꯎꯒꯤꯁꯨ, ꯅꯥꯒꯥ ꯏꯆꯤꯟ ꯏꯅꯥꯎꯒꯤꯁꯨ ꯁꯨ ꯉꯥꯛꯇ ꯂꯩꯕꯅꯤ꯫ ꯑꯥꯔꯝꯁꯤ ꯈꯨꯠꯇ ꯂꯣꯏ ꯂꯩꯅꯔꯦ꯫ ꯃꯁꯤ ꯒꯣꯔꯃꯦꯟꯅ ꯂꯣ ꯑꯦꯟ ꯑꯣꯔꯗꯔꯒꯤ ꯃꯈꯥꯗ ꯁꯦꯔꯤꯌꯁ ꯀꯟꯁꯔꯟ ꯑꯃ ꯇꯧꯔꯀꯥꯟꯗ ꯈꯨꯠꯂꯥꯏꯁꯤꯡꯁꯤ ꯐꯖꯅ ꯒꯣꯔꯃꯦꯟꯅ ꯃꯐꯝ ꯆꯥꯅ ꯊꯝꯖꯤꯟꯕꯤꯕ ꯑꯃ ꯑꯩ ꯁꯖꯦꯁꯟ ꯇꯧꯅꯤꯡꯉꯤ꯫ ꯏꯆꯝ ꯆꯝꯕ ꯃꯤ ꯃꯌꯥꯝ ꯑꯃ ꯁꯣꯝꯗ ꯐꯥꯖꯤꯟꯈꯤ ꯍꯥꯏꯕꯗꯨ ꯑꯁꯨꯛ ꯋꯥꯄꯟ ꯌꯥꯎꯔꯝ ꯇꯥꯔꯒꯗꯤ ꯌꯥꯝꯅ ꯍꯦꯟꯅ ꯆꯥꯎꯊꯣꯛꯑꯝꯕ ꯌꯥꯕꯗꯨ ꯑꯩ ꯃꯌꯥꯝ ꯆꯪꯗꯅ ꯃꯗꯨ ꯊꯥꯗꯣꯛꯅꯕ ꯑꯦꯄ꯭ꯔꯣꯆ ꯇꯧꯕꯗ ꯑꯩ ꯈ꯭ꯋꯥꯏꯗꯒꯤ ꯁꯨꯝ ꯅꯨꯡꯉꯥꯏ, ꯍꯣꯏ, ꯅꯨꯡꯉꯥꯏꯇꯕ ꯊꯧꯗꯣꯛ ꯑꯣꯏꯔꯁꯨ ꯖꯁ ꯃꯌꯥꯝꯒꯤ ꯀꯣꯑꯣꯄꯔꯦꯁꯟꯗꯨꯒꯤ ꯅꯨꯡꯉꯥꯏꯕ ꯑꯃꯗꯤ ꯐꯥꯎꯖꯈꯤ꯫ ꯀꯨꯀꯤ ꯀꯝꯃꯨꯅꯤꯇꯤ ꯑꯃꯁꯨꯡ ꯇꯥꯡꯈꯨꯜ ꯀꯝꯃꯨꯅꯤꯇꯤꯒꯤ ꯃꯔꯛꯇ ꯊꯣꯛꯂꯛꯏꯕ ꯑꯟꯔꯦꯁ ꯑꯣꯏꯕ ꯁꯤꯆꯨꯋꯦꯁꯟꯁꯤ ꯈꯔ ꯊꯥ ꯑꯃꯃꯨꯛ ꯈꯔ ꯍꯦꯜꯂꯦ ꯁꯥꯔ꯫ ꯃꯈꯣꯏꯒꯤ ꯎꯪꯈꯠꯅꯕꯁꯤ ꯂꯥꯛꯏꯕꯁꯤ ꯁꯔꯀꯥꯔꯅ ꯀꯔꯤ ꯀꯔꯤ ꯄꯥꯏꯈꯠꯄꯤꯔꯤ? ꯀꯨꯀꯤꯒ ꯃꯩꯇꯩꯒ ꯑꯃꯨꯛ ꯏꯆꯤꯟ ꯏꯅꯥꯎꯁꯤꯡ ꯃꯁꯤ ꯊꯦꯡꯅꯕꯒꯤ ꯁꯤ ꯈꯤꯇꯪ ꯇꯞꯊꯔꯛꯄ ꯇꯥꯏꯃꯤꯡꯁꯤꯗ ꯑꯃꯨꯛ ꯑꯇꯣꯞꯄ ꯑꯃ ꯑꯃꯨꯛ ꯅꯥꯒꯥ ꯑꯃꯁꯨꯡ ꯀꯨꯀꯤꯒꯤ ꯑꯅꯤꯗ ꯊꯣꯛꯂꯛꯄꯁꯤ ꯌꯥꯝꯅ ꯂꯥꯏꯕꯛ ꯊꯤꯕꯅꯤ꯫ ꯊꯥꯖꯅꯗꯕ, ꯅꯨꯡꯁꯤꯅꯗꯕ ꯃꯌꯥꯝ, ꯑꯗꯒꯤ ꯑꯁꯤ ꯑꯅꯥ ꯊꯣꯛꯂꯛꯄꯁꯤꯅ ꯃꯔꯝ ꯑꯣꯏꯔꯀꯥꯟꯗ ꯃꯅꯤꯄꯨꯔꯁꯤ ꯁꯥꯔ, ꯂꯩꯕꯗ ꯁꯨꯡꯅꯨꯡ ꯅꯨꯡꯉꯥꯏꯔꯔꯣꯏꯗꯕ ꯑꯁꯤꯒꯨꯝꯕ ꯑꯃ ꯈꯜꯂꯛꯄ꯫ ꯃꯅꯤꯄꯨꯔꯁꯤ ꯁꯨꯡꯂꯩ ꯂꯩꯕ ꯌꯥꯔꯔꯣꯏꯗꯧꯕ ꯖꯒꯥ ꯑꯃꯗꯧꯅ ꯄ꯭ꯔꯖꯥꯁꯤꯡꯁꯤꯗ ꯐꯥꯎꯅꯔꯛꯄ ꯑꯃ ꯂꯥꯛꯑꯦ ꯍꯥꯏꯕꯁꯦ, ꯑꯁꯤꯁꯤ ꯌꯥꯝꯅ ꯁꯣꯀꯤꯡ ꯑꯣꯏꯕ, ꯃꯤꯁꯇꯔ ꯁ꯭ꯄꯤꯀꯔ ꯁꯥꯔ꯫ ꯑꯗꯨꯒꯨꯝꯕ ꯑꯩ ꯋꯥꯍꯩ ꯑꯃꯅꯦꯅ ꯑꯩ ꯊꯝꯖꯅꯤꯡꯉꯤ꯫ ꯐꯥꯖꯤꯜꯂꯤꯕ ꯃꯌꯥꯝꯁꯤꯡ ꯑꯗꯨ ꯊꯥꯗꯣꯔꯛꯈ꯭ꯔꯕ꯭ꯔꯥ ꯍꯥꯏꯕꯅꯆꯤꯡꯕ ꯃꯌꯥꯝꯁꯤꯡ ꯑꯁꯤ ꯁꯔꯀꯥꯔꯒꯤ, ꯑꯣꯅꯔꯦꯕꯜ ꯆꯤꯐ ꯃꯤꯅꯤꯁꯇꯔꯒꯤ ꯑꯃꯗꯤ ꯍꯣꯝꯒꯤ ꯃꯁꯤꯒꯤ ꯃꯤꯌꯥꯝꯗ ꯑꯃꯁꯨꯡ ꯍꯥꯎꯁ ꯑꯁꯤꯗ ꯐꯖꯅ ꯗꯤꯇꯦꯜ ꯊꯝꯕꯤꯅꯅꯕ ꯉꯁꯤꯒꯤ ꯀꯣꯂꯤꯡ ꯑꯦꯇꯦꯟꯁꯟ ꯑꯁꯤ ꯃꯨꯚ ꯇꯧꯖꯕꯅꯤ꯫ ꯑꯩꯈꯣꯏꯒꯤ ꯃꯁꯛ ꯈꯪꯗꯕ ꯁꯁꯄꯦꯛꯇꯦꯠ ꯅꯥꯒꯥ, ꯑꯩꯈꯣꯏꯒꯤ ꯃꯤꯑꯣꯏ ꯈꯔꯅ ꯍꯥꯏꯖꯕ ꯇꯥꯔꯦ, ꯊꯋꯥꯏꯒꯤ ꯑꯗꯨꯒꯨꯝꯕ ꯀꯨꯀꯤꯒꯤ ꯚꯤꯂꯦꯖꯁꯤꯗ ꯃꯈꯣꯏꯁꯤꯡꯁꯤ ꯂꯥꯛꯑꯀꯥꯟꯗ ꯑꯩꯈꯣꯏ ꯄꯣꯄꯤ ꯀꯜꯇꯤꯚꯦꯁꯟ ꯇꯧꯕ, ꯊꯋꯥꯏ ꯍꯤꯜ ꯔꯦꯟꯖꯁꯤꯗ ꯇꯧꯕꯁꯤꯡꯁꯤꯗ ꯂꯩꯕ ꯍꯠꯁꯤꯡꯁꯦ, ꯑꯁꯤꯁꯤꯡꯁꯤ ꯑꯌꯥꯝꯕ ꯃꯩ ꯊꯥꯔꯛꯄ꯫ ꯃꯩ ꯊꯥꯔꯛꯄꯗ ꯍꯧꯖꯤꯛꯀꯤ ꯃꯩ ꯊꯥꯕꯗ ꯃꯌꯥꯝꯁꯦ ꯀꯤꯗꯅ ꯆꯦꯟꯅꯕ ꯈꯣꯠꯅꯕ, ꯑꯗꯨꯗ ꯀꯨꯀꯤꯒꯤ ꯃꯤꯑꯣꯏ ꯑꯅꯤꯈꯛ ꯑꯃꯁꯨ ꯃꯈꯣꯏꯅ ꯐꯥꯔꯒ ꯄꯨꯈꯤꯕꯗꯧꯅ ꯇꯧꯏ, ꯄꯨꯈꯤ ꯍꯥꯏꯕꯒꯤ ꯑꯗꯨꯒꯨꯝꯕ ꯔꯤꯄꯣꯔꯠ ꯑꯃꯁꯨ ꯑꯩꯈꯣꯏ ꯐꯪꯉꯤ꯫ ꯍꯦꯛ ꯐꯪꯕꯒ ꯏꯔꯣꯏꯅꯅ ꯑꯩ ꯑꯦꯁꯦꯝꯕ꯭ꯂꯤꯁꯤꯗ ꯂꯩꯅ ꯂꯩꯅ ꯃꯊꯪ ꯃꯊꯪ ꯀꯝꯃꯨꯅꯤꯀꯦꯠ ꯇꯧꯔꯒ ꯑꯣꯅꯔꯦꯕꯜ ꯆꯤꯐ ꯃꯤꯅꯤꯁꯇꯔꯗꯒꯤ ꯑꯦꯁꯀꯥꯂꯦꯠ ꯇꯧꯗꯅꯅꯕ, ꯌꯥꯔꯤꯈꯩ ꯁꯥꯟꯇꯤ ꯍꯟꯖꯤꯜꯂꯛꯅꯅꯕ ꯌꯥꯝ ꯀꯟꯅ ꯑꯩꯈꯣꯏ ꯍꯣꯠꯅꯖꯕꯅꯤ꯫ ꯅꯥꯒꯥ ꯀꯝꯃꯨꯅꯤꯇꯤꯒꯤ ꯒꯥꯔꯤ ꯑꯍꯨꯝꯁꯤ ꯃꯤ 21 ꯔꯣꯝ ꯇꯣꯡꯉꯦ ꯍꯥꯏꯅ ꯍꯥꯏꯕꯤ꯫ ꯃꯤꯑꯣꯏ ꯈꯔꯅ ꯁꯪꯀꯥꯏ ꯚꯤꯂꯦꯖ ꯍꯥꯏꯕꯁꯤꯗ ꯃꯈꯣꯏꯁꯤꯡꯁꯦ ꯑꯃꯨꯛ ꯀꯤꯗꯅꯦꯞ ꯇꯧꯈ꯭ꯔꯦ꯫ ꯑꯗꯨ ꯍꯦꯛ ꯇꯥꯕꯒ ꯑꯩꯈꯣꯏꯒꯤ BSF ꯑꯗꯒꯤ ꯄꯨꯂꯤꯁ ꯄꯥꯔꯁꯣꯅꯦꯜ ꯃꯌꯥꯝꯁꯤ ꯆꯪꯁꯤꯟꯅꯕ ꯍꯣꯠꯅꯕꯗ ꯃꯐꯝꯁꯤꯗ ꯑꯃꯨꯛ ꯑꯩꯈꯣꯏꯒꯤ ꯅꯨꯄꯤ ꯃꯌꯥꯝ ꯑꯃꯅ ꯕ꯭ꯂꯣꯛ ꯇꯧꯔꯀꯥꯟꯗ ꯑꯩꯈꯣꯏꯒꯤ ꯀꯩꯅꯣ, ꯑꯩꯈꯣꯏ ꯁꯦꯀ꯭ꯌꯨꯔꯤꯇꯤ ꯄꯥꯔꯁꯣꯅꯦꯜꯁꯤꯡꯁꯤ ꯆꯪꯕ ꯉꯝꯗꯕ, ꯑꯗꯨꯝ ꯃꯨꯛꯅꯔꯒ ꯑꯗꯨꯝ ꯂꯩꯕ ꯍꯥꯏꯖ ꯇꯥꯔꯦ꯫ ꯃꯄꯤꯊꯦꯜ ꯍꯤꯜ ꯔꯦꯟꯖꯁꯤꯗ ꯑꯃꯨꯛ ꯅꯣꯡꯃꯩ ꯀꯥꯞꯅꯕꯁꯤ ꯑꯃꯨꯛ ꯍꯧꯔꯛꯑꯦꯕ, ꯔꯥꯎꯟ ꯑꯕꯥꯎꯠ꯫ ꯑꯗꯨꯅ ꯑꯃꯨꯛ ꯃꯁꯤꯒꯤ ꯊꯧꯗꯣꯛꯁꯤꯗ ꯂꯥꯟꯉꯤꯟꯊꯥꯡ ꯍꯥꯎꯀꯤꯞ ꯀꯧꯕ ꯆꯍꯤ 40 ꯁꯨꯕ ꯊꯋꯥꯏ ꯀꯨꯀꯤ ꯚꯤꯂꯦꯖꯒꯤꯁꯤ ꯃꯥꯁꯤ ꯃꯈꯣꯡꯗ ꯕꯨꯂꯦꯠ ꯏꯟꯖꯨꯔꯤ ꯑꯃ ꯂꯩꯔꯀꯥꯟꯗ ꯑꯩꯈꯣꯏ ꯀꯥꯡꯄꯣꯛꯄꯤꯒꯤ ꯀꯝꯃꯨꯅꯤꯇꯤ ꯍꯦꯜꯊ ꯁꯦꯟꯇꯔꯁꯤꯗ ꯍꯧꯖꯤꯛ ꯍꯧꯖꯤꯛ ꯃꯥꯁꯤ ꯇ꯭ꯔꯤꯠꯃꯦꯟ ꯇꯧꯔꯤ꯫ ꯋꯤꯗꯤꯟ 2 ꯑꯋꯥꯔꯁꯇ ꯐꯥꯈ꯭ꯔꯕ ꯃꯤ 21 ꯔꯣꯝꯁꯦ ꯑꯁꯤꯒꯤꯁꯤ ꯊꯥꯗꯣꯛꯍꯜꯂꯛꯇ꯭ꯔꯒꯗꯤ ꯑꯩꯈꯣꯏ ꯃꯈꯣꯏꯁꯨ ꯑꯣꯅꯔꯦꯕꯜ ꯒꯕꯔꯅꯔꯒꯤꯗ ꯆꯠꯂꯦ꯫ ꯒꯕꯔꯅꯔꯒꯤꯗ ꯆꯠꯂꯀꯥꯟꯗ ꯒꯕꯔꯅꯔꯒ ꯗꯤꯇꯦꯜ ꯗꯤꯁꯀꯁꯟ ꯑꯃ ꯇꯧꯕꯤꯔ ꯃꯇꯨꯡꯗ ꯑꯩꯈꯣꯏꯒꯤꯁꯤꯗ ꯁꯨꯗ ꯂꯩꯔꯤꯕ ꯀꯥꯡꯕꯨꯁꯤꯡꯁꯤ ꯌꯥꯎꯔꯤꯕ꯭ꯔꯥ ꯌꯥꯎꯗꯕ꯭ꯔꯥ ꯍꯥꯏꯕꯅꯆꯤꯡꯕꯁꯤꯡ ꯑꯁꯤ ꯗꯤꯇꯦꯜ ꯑꯣꯏꯅ ꯗꯤꯁꯀꯁ ꯇꯧꯕꯤꯔ ꯃꯇꯨꯡꯗ ꯃꯤꯅꯤꯁꯇꯔ ꯑꯣꯐ ꯍꯣꯝ ꯑꯦꯐꯤꯌꯔꯁꯀꯤ ꯗꯦꯜꯂꯤꯗ ꯂꯩꯕꯤꯕ ꯑꯩꯈꯣꯏꯒꯤ ꯀꯥꯡꯕꯨꯒ ꯌꯥꯝꯅ ꯀꯨꯞꯅ ꯗꯤꯁꯀꯁꯟ ꯑꯃ ꯇꯧꯔꯀꯥꯟꯗ ꯃꯈꯣꯏꯁꯨ ꯑꯥꯏꯗꯦꯟꯇꯤꯐꯥꯏ ꯇꯧꯅꯅꯕ ꯌꯥꯝ ꯀꯟꯅ ꯑꯩꯈꯣꯏꯗ ꯃꯦꯁꯦꯖ ꯄꯤꯕꯤꯔꯛꯄꯗ ꯃꯈꯣꯏꯒꯤ ꯂꯩꯐꯝꯗꯤ ꯑꯥꯏꯗꯦꯟꯇꯤꯐꯥꯏ ꯇꯧꯕ, ꯃꯈꯣꯏꯕꯨ ꯀꯦꯞꯇꯤꯞ ꯇꯧꯔꯤꯕ ꯃꯐꯝꯁꯤꯒꯤꯗꯤ ꯑꯥꯏꯗꯦꯟꯇꯤꯐꯥꯏ ꯇꯧꯕ ꯍꯥꯏꯖ ꯇꯥꯔꯦ꯫ ꯑꯥꯏꯗꯦꯟꯇꯤꯐꯥꯏ ꯇꯧꯕꯁꯤ ꯑꯩꯈꯣꯏꯒꯤ ꯁꯦꯀ꯭ꯌꯨꯔꯤꯇꯤ ꯐꯣꯔꯁꯦꯁꯅ ꯍꯦꯛ ꯆꯪꯉꯨꯔꯒꯗꯤ ꯉꯁꯥꯏꯒꯤ ꯑꯁꯣꯝꯗꯅ ꯑꯩꯈꯣꯏꯒꯤ ꯗꯤꯄꯨꯇꯤ CM madam ꯀꯤꯞꯖꯦꯟꯅ ꯍꯥꯏꯕꯤꯔꯛꯄꯗꯅ ꯂꯣꯏꯅ ꯃꯈꯣꯏ ꯐꯥꯎꯅꯔꯦ꯫ ꯐꯥꯎꯅꯕꯗꯤ ꯃꯈꯣꯏ ꯉꯁꯥꯏꯒꯤ ꯃꯤ ꯑꯅꯤ ꯑꯃ ꯃꯥꯡꯈꯤꯕꯁꯤ, ꯃꯤ ꯑꯅꯤ ꯑꯃ ꯃꯥꯡꯈ꯭ꯔꯤꯕ ꯃꯤ ꯑꯅꯤꯁꯤ ꯊꯥꯗꯣꯛꯍꯟꯕꯤꯔꯣ꯫ ꯊꯥꯗꯣꯛꯑꯒꯗꯤ ꯃꯈꯣꯏꯒꯤꯁꯨ ꯉꯁꯥꯏꯒꯤ ꯃꯤ 21 ꯀꯦꯞꯇꯤꯞ, ꯃꯈꯣꯏ ꯀꯦꯞꯇꯤꯞ ꯑꯣꯏꯅ ꯊꯝꯃꯤꯕꯗꯣ ꯑꯩꯈꯣꯏ ꯑꯗꯨꯝ ꯋꯤꯗꯥꯎꯠ ꯑꯦꯅꯤ ꯍꯥꯔꯝ ꯑꯩꯈꯣꯏ ꯊꯥꯗꯣꯛꯆꯒꯅꯤꯅ ꯑꯗꯨꯝ ꯑꯗꯨꯃꯥꯏꯅ ꯄꯥꯎ ꯄꯤꯕꯤꯔꯛꯑꯦ꯫ ꯑꯗꯣ ꯑꯩꯈꯣꯏ ꯀꯟꯅ ꯇ꯭ꯔꯥꯏ ꯇꯧꯏ, ꯑꯅꯤꯁꯤ ꯊꯤꯅꯅꯕ ꯍꯣꯠꯅꯕꯗ ꯊꯤꯕꯁꯤ ꯐꯪꯗꯕ ꯍꯥꯏꯇꯥꯔꯦꯀꯣ꯫ ꯊꯤꯕꯁꯤ ꯐꯪꯗꯕꯗꯒꯤꯗꯤ ꯑꯊꯦꯡꯕ ꯃꯇꯝꯁꯤ ꯌꯧꯁꯤꯜꯂꯛꯄ ꯃꯇꯝꯗ ꯑꯩꯈꯣꯏ ꯑꯦꯗꯤꯁꯅꯦꯜ ꯁꯦꯀ꯭ꯌꯨꯔꯤꯇꯤ ꯐꯣꯔꯁꯦꯁꯁꯤꯡ ꯆꯪꯈ꯭ꯔꯦ꯫ ꯆꯪꯈ꯭ꯔꯒꯁꯨ ꯉꯁꯥꯏꯒꯤ ꯊꯤꯕ ꯐꯪꯗ꯭ꯔꯕꯅꯤꯅ ꯑꯁꯣꯝꯗꯁꯨ ꯃꯈꯣꯏꯁꯤ ꯊꯥꯗꯣꯛꯇꯕꯗꯒꯤꯗꯤ ꯑꯩꯈꯣꯏꯅ ꯑꯣꯅꯔꯦꯕꯜ ꯆꯤꯐ ꯃꯤꯅꯤꯁꯇꯔꯅ ꯇꯥꯟꯅꯔꯒ ꯈꯔ ꯊꯥꯞꯅ ꯃꯤ 21 ꯂꯩꯔꯤꯕ ꯃꯐꯝꯁꯤ ꯑꯥꯔꯃꯤꯅ ꯀꯣꯔꯗꯣꯟ ꯇꯧꯔ ꯊꯝꯃꯦ꯫ ꯍꯥꯏꯕꯗꯤ ꯃꯈꯣꯏ ꯑꯇꯣꯞꯄ ꯖꯒꯥ ꯑꯃꯗ ꯑꯃꯨꯛ ꯁꯤꯐ ꯇꯧꯗꯅꯕ ꯑꯥꯔꯃꯤꯅ ꯀꯣꯔꯗꯣꯟ ꯇꯧꯔꯒ ꯑꯩꯈꯣꯏ ꯊꯝꯃꯤ꯫ ꯑꯗꯨꯒ ꯑꯊꯦꯡꯕ ꯃꯇꯝ, ꯁꯤꯒꯤ 1:30 AMꯁꯤꯗ ꯊꯥꯗꯣꯛꯅꯅꯕ ꯀꯟꯅ ꯍꯣꯠꯅꯕꯅꯤ꯫ ꯕꯠ ꯄꯨꯡ 3ꯂꯣꯝ ꯇꯥꯔꯦ꯫ 3ꯂꯣꯝ ꯇꯥꯔ ꯃꯇꯨꯡꯁꯤꯗ ꯑꯩꯈꯣꯏ ꯉꯁꯥꯏꯒꯤ ꯐꯥꯔꯒ ꯂꯩꯔꯝꯕ ꯇꯥꯡꯈꯨꯜꯒꯤ ꯏꯆꯤꯜ ꯏꯅꯥꯎ ꯄꯦꯁꯦꯟꯖꯔꯁꯤꯡꯗꯣ ꯑꯗꯨ ꯑꯩꯈꯣꯏ ꯄꯨꯡ 3ꯗ ꯃꯈꯣꯏꯁꯤ ꯁꯦꯐꯂꯤ ꯃꯈꯣꯏ ꯃꯈꯣꯏ ꯃꯐꯝꯁꯤꯗ ꯌꯧꯍꯟꯅꯅꯕ ꯑꯩꯈꯣꯏ ꯍꯣꯠꯅꯔꯒ ꯌꯧꯍꯟꯖꯈ꯭ꯔꯦ꯫ ꯅꯥꯒꯥꯅ ꯀꯨꯀꯤꯒꯤ ꯐꯥꯕꯁꯤꯡꯁꯦ ꯂꯣꯏꯅ ꯃꯣꯏ ꯐ꯭ꯔꯤ ꯑꯣꯏꯅꯈ꯭ꯔꯕ, ꯊꯥꯗꯣꯛꯅꯈ꯭ꯔꯕ꯭ꯔꯥ ꯍꯥꯏꯕ ꯑꯃꯁꯨ ꯈꯪꯅꯤꯡꯉꯤ ꯁꯥꯔ꯫ ꯑꯗꯨꯒꯤ ꯗꯤꯇꯦꯜꯁꯤ, ꯃꯔꯝꯗꯤ ꯍꯦꯟꯅ ꯏꯁꯀꯥꯂꯦꯠ ꯇꯧꯔꯛꯇꯅꯕ꯫ ꯑꯗꯒꯤ ꯑꯅꯤꯁꯨꯕꯗ ꯁꯥꯔ, ꯁꯥꯔꯅꯁꯨ ꯑꯣꯅꯔꯦꯕꯜ ꯑꯃꯇꯅꯤ ꯍꯥꯏꯕꯤꯔꯒ ꯑꯅꯤ ꯁꯨꯗꯣꯔꯕꯣ? ꯁꯥꯔ, ꯁꯦꯝ ꯄꯣꯏꯟ ꯉꯥꯛꯇꯅꯤꯗ꯫ ꯁꯤ ꯃꯌꯥꯝꯒꯤ ꯏꯟꯇꯔꯦꯁꯅꯤꯅ ꯑꯩ ꯗꯤꯕꯦꯠꯇꯤ ꯅꯠꯇꯦꯕ꯫ ꯑꯅꯤꯗꯣ ꯇꯧꯕꯤꯔꯣ꯫ ꯍꯧꯖꯤꯛꯀꯤ ꯁꯨꯒꯤ ꯑꯃ ꯄꯟꯈꯤꯕꯁꯦ, ꯑꯩꯈꯣꯏꯒꯤ ꯀꯨꯀꯤ ꯏꯆꯤꯜ ꯏꯅꯥꯎꯒꯤꯁꯨ ꯅꯥꯒꯥ ꯏꯆꯤꯜ ꯏꯅꯥꯎꯒꯤꯁꯨ ꯁꯨ ꯉꯥꯛꯇ ꯂꯩꯕꯅꯤꯅ ꯑꯥꯔꯝꯁꯤ ꯈꯨꯠꯇ ꯂꯣꯏ ꯂꯩꯅꯔꯦꯕ꯫ ꯃꯁꯤ ꯒꯣꯔꯃꯦꯟꯅ ꯂꯣ ꯑꯦꯟ ꯑꯣꯔꯗꯔꯒꯤ ꯃꯈꯥꯗ ꯁꯦꯔꯤꯌꯁ ꯀꯟꯁꯔꯟ ꯑꯃ ꯇꯧꯔꯀꯥꯟꯗ ꯈꯨꯠꯂꯥꯏꯁꯤꯡꯁꯤ ꯐꯖꯅ ꯒꯣꯔꯃꯦꯟꯅ ꯃꯐꯝ ꯆꯥꯅ ꯊꯝꯖꯤꯟꯕꯤꯕ ꯑꯃ ꯑꯩ ꯁꯖꯦꯁꯟ ꯇꯧꯅꯤꯡꯉꯦꯕ꯫ ꯃꯔꯝꯗꯤ ꯁꯦꯟꯇ꯭ꯔꯦꯜ ꯒꯣꯔꯃꯦꯟꯒ ꯇꯥꯟꯅꯕꯤꯔꯒ ꯈꯨꯠꯂꯥꯏꯁꯤ ꯃꯣꯏ ꯑꯗꯨꯝ ꯄꯥꯏꯌꯦꯕ, ꯁꯨꯅꯦꯅ ꯍꯥꯏꯔꯒꯁꯨ꯫ ꯑꯗꯨꯅ ꯃꯁꯤꯒꯤꯁꯤꯁꯨ, ꯑꯁꯤ ꯏꯔꯥꯡꯁꯦ ꯑꯃꯨꯛ ꯍꯟꯅ ꯊꯣꯛꯇꯅꯅꯕ ꯂꯣ ꯑꯦꯟ ꯑꯣꯔꯗꯔꯒꯤ ꯃꯈꯥꯗ ꯁꯥꯟꯇꯤ ꯐꯖꯅ ꯂꯩꯔꯦꯅꯁꯨ Honourable Leader of the Houseꯅꯁꯨ ꯍꯥꯏꯕꯤꯔꯤꯕꯅꯤꯅ, ꯂꯣꯁꯤ ꯐꯖꯅ ꯁ꯭ꯇ꯭ꯔꯤꯛ ꯇꯧꯕꯤꯅꯕ ꯑꯩ ꯑꯃꯨꯛꯀꯁꯨ ꯃꯤꯠ ꯅꯥꯀꯣꯡ ꯑꯣꯏꯅꯅꯕ ꯊꯝꯖꯔꯤ꯫ ꯁꯝꯅ ꯌꯥꯝꯅ ꯀꯥ ꯍꯦꯟꯅ ꯆꯥꯎꯊꯣꯛꯄ ꯌꯥꯔꯝꯕ ꯇꯥꯏꯃꯤꯡ ꯑꯃꯁꯨ ꯑꯣꯏꯔꯝꯃꯤ꯫ ꯕꯠ ꯗꯤꯄꯨꯇꯤ CM P ꯅꯤꯝꯆꯥꯕꯨꯁꯨ ꯊꯥꯒꯠꯆꯔꯤ꯫ Then all the Naga MLAs ꯉꯔꯥꯡ ꯄꯨꯡ 10 ꯍꯦꯟꯕ ꯐꯥꯎ ꯑꯩꯒꯤ ꯆꯦꯝꯕꯔꯗ ꯐꯝꯃꯤꯟꯅꯗꯅ ꯁꯤꯒꯤ ꯏꯁꯨꯁꯤ ꯁꯣꯜꯕ ꯇꯧꯃꯤꯟꯅꯕꯅꯤ꯫ ꯁꯦꯟꯇ꯭ꯔꯦꯜ ꯐꯣꯔꯁꯦꯁ ꯃꯌꯥꯝꯁꯨ ꯂꯣꯏꯅ ꯀꯣꯑꯣꯔꯗꯤꯅꯦꯠ ꯇꯧꯔꯀꯥꯟꯗ ꯉꯁꯥꯏ ꯊꯝꯕꯤꯈ꯭ꯔꯤꯗꯨꯅꯤ꯫ ꯏꯆꯝ ꯆꯝꯕ ꯃꯤ ꯃꯌꯥꯝ ꯑꯃ ꯁꯣꯝꯗ ꯐꯥꯖꯤꯟꯈꯤ ꯍꯥꯏꯕꯗꯨ ꯑꯁꯣꯛ ꯑꯄꯟ ꯌꯥꯎꯔꯝ ꯇꯥꯔꯒꯗꯤ ꯌꯥꯝꯅ ꯍꯦꯟꯅ ꯆꯥꯎꯊꯣꯛꯑꯝꯕ ꯌꯥꯕꯗꯨ ꯑꯩ ꯃꯌꯥꯝ ꯆꯪꯗꯅ ꯃꯗꯨ ꯊꯥꯗꯣꯛꯅꯕ ꯑꯦꯄ꯭ꯔꯣꯆ ꯇꯧꯕꯗ ꯑꯩ ꯈ꯭ꯋꯥꯏꯗꯒꯤ ꯁꯨꯝ ꯅꯨꯡꯉꯥꯏ꯫ ꯍꯣꯏ, ꯅꯨꯡꯉꯥꯏꯇꯕ ꯊꯧꯗꯣꯛ ꯑꯣꯏꯔꯁꯨ ꯖꯁ ꯃꯌꯥꯝꯒꯤ ꯀꯣꯑꯣꯄꯔꯦꯁꯟꯗꯨꯒꯤ ꯅꯨꯡꯉꯥꯏꯕ ꯑꯃꯗꯤ ꯐꯥꯎꯖꯈꯤ꯫ ꯑꯩꯈꯣꯏ ꯃꯩꯇꯩꯁꯨ ꯊꯥꯏꯅ ꯃꯅꯤꯄꯨꯔꯤ ꯍꯥꯏꯔꯝꯕꯗꯣ ꯃꯩꯇꯩꯁꯨ ꯃꯩꯇꯩꯅꯤꯅ ꯁꯨꯝ ꯆꯠꯈꯤ꯫ ꯀꯨꯀꯤ ꯏꯆꯤꯟ ꯏꯅꯥꯎꯁꯤꯡꯁꯨ ꯀꯨꯀꯤꯅꯤꯅ ꯁꯨꯝ ꯆꯠꯂꯦ, ꯅꯥꯒꯥꯁꯨ ꯅꯥꯒꯥꯅꯤꯅ ꯆꯠꯂꯦ꯫ But we should not forget that we are all Manipuris ꯍꯥꯏꯕꯁꯤꯃ ꯃꯅꯤꯄꯨꯔꯗ ꯁꯥꯟꯇꯤ ꯂꯥꯛꯅꯕ ꯐꯥꯎꯟꯗꯦꯁꯟꯅꯤ ꯍꯥꯏꯅ ꯊꯝꯖꯅꯤꯡꯉꯤ꯫ ꯐꯥꯈꯤꯕꯁꯤꯡ ꯉꯔꯥꯡ ꯑꯍꯤꯡ ꯊꯥꯗꯣꯛꯈ꯭ꯔꯦ, ꯑꯗꯨꯒ ꯑꯅꯤ ꯑꯃ ꯁꯤꯅ ꯉꯁꯤ ꯐꯪꯕꯗꯨ ꯈ꯭ꯋꯥꯏꯗꯒꯤ ꯂꯥꯏꯕꯛ ꯊꯤꯕꯅꯤ꯫ ꯁꯣ, ꯑꯩꯈꯣꯏ ꯁꯔꯀꯥꯔꯅ ꯃꯗꯨꯒꯤ ꯀꯦꯁꯇꯨ NIAꯗ ꯁꯤꯟꯅꯔꯒꯅꯤ꯫ ꯀꯦꯁꯇꯨ NIAꯗ ꯁꯤꯟꯅꯔꯒꯅꯤ꯫ ꯃꯁꯤ ꯑꯃꯨꯛ ꯍꯟꯅ ꯊꯣꯛꯇꯅꯕ ꯑꯩꯈꯣꯏ ꯍꯣꯠꯅꯖꯒꯦ꯫ Then secondly, ex gratia as per the law is concerned, ꯑꯗꯨꯁꯨ ꯇꯧꯖꯒꯅꯤ ꯍꯥꯏꯅ ꯇꯦꯟꯇꯛꯅ ꯑꯩ ꯊꯝꯖꯔꯤ꯫